ꯑꯉꯧꯕꯅꯤ꯫ ꯁ꯭ꯋꯔꯒꯗꯨꯠ ꯃꯌꯥꯝꯗꯨꯒꯤ ꯃꯅꯤꯡꯗ ꯄ꯭ꯔꯚꯨ ꯖꯤꯁꯨꯁꯦ ꯎꯕ ꯃꯇꯝꯗ ꯑꯩꯅ, "ꯏꯄꯥ ꯖꯤꯁꯨ, ꯄ꯭ꯔꯚꯨ ꯖꯤꯁꯨ, ꯄ꯭ꯔꯚꯨ ꯖꯤꯁꯨ" ꯍꯥꯏꯅ ꯑꯩꯅ ꯀꯧꯏ꯫ ꯑꯃꯁꯨꯡ ꯀꯧꯕꯁꯤꯗ ꯄ꯭ꯔꯚꯨ ꯖꯤꯁꯨꯅ ꯆꯠꯂꯝꯕꯗꯒꯤ ꯂꯦꯞꯄꯒ ꯂꯩꯊꯣꯛꯑꯒ ꯑꯩꯉꯣꯟꯗ ꯌꯦꯡꯉꯛꯏ꯫ ꯑꯃꯁꯨꯡ ꯑꯩꯅ ꯆꯦꯟꯁꯤꯜꯂꯦ, ꯑꯗꯨꯒ ꯄ꯭ꯔꯚꯨ ꯖꯤꯁꯨ ꯎꯕ ꯃꯇꯝꯗ ꯑꯩꯅ ꯑꯩꯒꯤ ꯃꯣꯕꯥꯏꯜꯁꯦ ꯑꯗꯨꯝ ꯚꯤꯗꯤꯑꯣ ꯀꯥꯞꯄꯅꯦ꯫ ꯑꯗꯨꯗ ꯄ꯭ꯔꯚꯨ ꯖꯤꯁꯨꯅ, ꯏꯄꯥ ꯏꯁꯣꯔꯅ ꯑꯩꯉꯣꯟꯗ ꯏꯪꯒꯤꯠ ꯇꯧꯔꯒ ꯑꯩꯉꯣꯟꯗ ꯈꯨꯔꯝꯃꯨ ꯍꯥꯏꯕꯒꯤ ꯃꯑꯣꯡꯗ ꯁꯨꯃꯥꯏꯅ ꯏꯪꯒꯤꯠ ꯇꯧꯔꯛꯄꯅꯤ꯫ ꯑꯗꯨꯗ ꯑꯩꯅ ꯑꯩꯒꯤ ꯃꯣꯕꯥꯏꯜꯗꯨ ꯊꯝꯃꯒ ꯑꯩꯅ ꯄ꯭ꯔꯚꯨ ꯖꯤꯁꯨꯒꯤ ꯃꯈꯣꯡꯁꯦ ꯄꯥꯏꯔꯒ ꯑꯩꯅ ꯈꯨꯔꯝꯃꯤ꯫ ꯑꯃꯁꯨꯡ ꯄ꯭ꯔꯚꯨ ꯖꯤꯁꯨ ꯈ꯭ꯔꯤꯁꯇꯒꯤ ꯃꯈꯣꯡꯗ ꯑꯁꯪꯕ ꯃꯆꯨ, ꯍꯥꯏꯕꯗꯤ ꯌꯣꯠꯄꯤ ꯊꯥꯈꯤꯕꯒꯤ ꯑꯗꯨ ꯃꯥꯜꯂꯦ ꯃꯌꯥꯝ꯫ ꯑꯗꯨ ꯎꯕ ꯃꯇꯝꯗ ꯑꯩꯅ ꯄ꯭ꯔꯚꯨ ꯖꯤꯁꯨꯒꯤ ꯃꯈꯣꯡꯗ ꯆꯨꯞꯄ ꯆꯨꯞꯄꯒ ꯑꯩ ꯀꯞꯄꯝꯕꯅꯤ꯫ "ꯏꯄꯥ, ꯑꯩꯕꯨ ꯀꯟꯕꯤꯌꯨ" ꯍꯥꯏꯗꯨꯅ ꯍꯥꯏꯔꯝꯃꯤ꯫ ꯑꯃꯁꯨꯡ ꯏꯄꯥꯅ ꯑꯩꯒꯤ ꯀꯣꯛꯇ, ꯄ꯭ꯔꯚꯨ ꯖꯤꯁꯨꯅ ꯑꯩꯒꯤ ꯀꯣꯛꯇ ꯅꯥꯟꯊꯕꯤꯔꯝꯃꯤ ꯍꯥꯏꯕ꯫ ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯑꯩ ꯗꯌꯥꯅꯟ ꯂꯥꯏꯁ꯭ꯔꯝꯅ ꯀꯟꯕꯤꯕꯒꯤ ꯃꯄꯨ, ꯏꯪꯊꯕꯒꯤ ꯖꯨꯕꯔꯥꯖ, ꯃꯤꯑꯣꯏꯕꯁꯤꯡꯒꯤ ꯄꯥꯞ ꯀꯣꯛꯄꯤꯕ, ꯀꯜꯕꯥꯔꯤꯒꯤ ꯀ꯭ꯔꯣꯁꯇ ꯑꯩꯈꯣꯏꯒꯤ ꯏꯔꯥꯜ, ꯑꯩꯈꯣꯏꯒꯤ ꯗꯟꯗꯤ, ꯑꯩꯈꯣꯏꯒꯤꯗꯃꯛꯇ ꯎꯁꯤꯟ ꯁꯤꯟꯕꯤꯈꯤꯕ ꯑꯃꯁꯨꯡ ꯃꯍꯥꯛꯅ ꯍꯥꯏꯕꯤꯔꯝꯕꯒꯨꯝꯅ ꯍꯨꯝꯅꯤꯁꯨꯕ ꯅꯨꯃꯤꯠꯇ ꯑꯁꯤꯕꯕꯨ ꯖꯣꯏ ꯇꯧꯗꯨꯅ ꯍꯤꯡꯒꯠꯄꯤꯗꯨꯅ ꯅꯨꯃꯤꯠ 40ꯅꯤ ꯇꯥꯏꯕꯪ ꯄꯥꯟꯕꯗ ꯂꯩꯕꯤꯔꯝꯂꯒ ꯆꯪꯅ ꯁꯔꯒꯗ ꯀꯥꯗꯨꯅ ꯏꯁꯣꯔꯒꯤ ꯌꯦꯠ ꯊꯪꯕ ꯅꯥꯀꯟꯗ ꯐꯝꯗꯨꯅ ꯊꯥꯖꯔꯕꯁꯤꯡꯒꯤꯗꯃꯛꯇ ꯍꯥꯏꯖꯕꯤꯔꯤꯕ ꯃꯄꯥ ꯏꯁꯣꯔꯗ ꯑꯃꯁꯨꯡ ꯊꯥꯖꯗ꯭ꯔꯤꯕꯁꯤꯡꯕꯨ ꯀꯟꯕꯤꯔꯒꯦ ꯍꯥꯏꯗꯨꯅ ꯈꯨꯠ ꯑꯅꯤ ꯇꯤꯡꯊꯣꯛꯄꯤꯗꯨꯅ ꯑꯩꯕꯨ ꯊꯥꯖꯧ ꯍꯥꯏꯗꯨꯅ, ꯑꯩ ꯀꯅꯥꯅꯣ ꯈꯪꯉꯨ ꯍꯥꯏꯗꯨꯅ ꯃꯍꯥꯛꯄꯨ ꯊꯥꯖꯕ ꯃꯆꯥꯅꯨꯄꯥ ꯃꯆꯥꯅꯨꯄꯤꯁꯤꯡꯗ ꯊꯋꯥꯏ ꯑꯁꯦꯡꯕ ꯂꯣꯏꯅꯍꯟꯕꯤꯗꯨꯅ ꯑꯐꯕ ꯋꯥꯄꯥꯎ ꯐꯣꯡꯗꯣꯛꯍꯟꯕꯤꯔꯤꯕ, ꯑꯣꯏꯔꯝꯕ, ꯑꯣꯏꯔꯤꯕ ꯑꯃꯁꯨꯡ ꯂꯥꯛꯀꯗꯧꯔꯤꯕ ꯏꯉꯝ ꯉꯝꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯂꯦꯟꯗ ꯑꯩꯅ ꯏꯀꯥꯏ ꯈꯨꯝꯅꯖꯔꯤ ꯑꯃꯁꯨꯡ ꯌꯦꯡꯕꯤꯔꯤꯕ ꯑꯃꯁꯨꯡ ꯇꯥꯕꯤꯔꯤꯕ ꯑꯗꯣꯝꯕꯨ ꯐꯠꯇꯕ ꯍꯥꯏꯔꯤꯕ ꯑꯗꯨꯗꯒꯤ, ꯑꯃꯝꯕꯗꯒꯤ, ꯁꯦꯠꯅ ꯈꯥꯏꯅꯒꯗꯧꯕꯗꯒꯤ, ꯇꯥꯏꯕꯪ ꯄꯥꯟꯕꯒꯤ ꯍꯩꯀꯥꯞ ꯌꯩꯀꯥꯞꯀꯤ ꯄꯥꯡꯒꯜꯗꯒꯤ ꯄ꯭ꯔꯚꯨ ꯖꯤꯁꯨꯅ ꯑꯗꯣꯝꯕꯨ ꯀꯟꯕꯤꯕ ꯑꯣꯏꯁꯅꯨ꯫ ꯃꯌꯥꯝ, ꯍꯣꯂꯤ ꯕꯥꯏꯕꯜꯅ ꯍꯥꯏ ꯃꯗꯨꯗꯤ ꯄ꯭ꯔꯚꯨ ꯖꯤꯁꯨ ꯃꯍꯥꯛ ꯙꯔꯃ ꯁꯟꯗꯣꯛꯄ ꯂꯥꯛꯄ ꯅꯠꯇꯦ, ꯃꯍꯥꯛ ꯑꯩꯒꯤ ꯃꯥꯒꯤ ꯍꯥꯏꯅ ꯖꯥꯇꯤ ꯈꯥꯏꯗꯣꯛꯄ ꯂꯥꯛꯄ ꯅꯠꯇꯦ, ꯃꯍꯥꯛꯇꯤ ꯃꯤꯑꯣꯏꯕ ꯍꯥꯏꯔꯤꯕ ꯑꯩꯈꯣꯏꯒꯤꯗꯃꯛꯇ ꯀꯟꯕꯤꯕ ꯂꯥꯛꯄꯅꯤ꯫ ꯑꯩꯈꯣꯏꯒꯤ ꯄꯥꯞ, ꯑꯩꯈꯣꯏꯅ ꯇꯧꯕ ꯇꯧꯍꯩꯗꯕ ꯊꯕꯛ ꯑꯁꯤꯒꯤ ꯃꯔꯥꯜ, ꯑꯩꯈꯣꯏꯅ ꯐꯪꯕ ꯇꯥꯔꯒꯗꯤ, ꯍꯦꯜ, ꯈꯝꯅꯨꯡ ꯂꯩꯕꯥꯛ, ꯖꯍꯟꯅꯨꯝ ꯍꯥꯏꯔꯤꯕ ꯅꯣꯔꯣꯛ ꯑꯗꯨꯗ ꯇꯥꯕꯗꯣ ꯏꯁꯣꯔꯅ ꯄꯥꯝꯗꯕꯒꯤ ꯃꯔꯝꯅ ꯄ꯭ꯔꯚꯨ ꯖꯤꯁꯨꯅ ꯃꯆꯥꯅꯨꯄꯥ ꯑꯣꯏꯅ ꯇꯥꯏꯕꯪ ꯄꯥꯟꯕꯗ ꯂꯥꯛꯄꯤꯗꯨꯅ ꯃꯤꯑꯣꯏꯕ ꯑꯩꯈꯣꯏꯒꯤꯗꯃꯛꯇ ꯑꯩꯈꯣꯏꯒꯤ ꯃꯍꯨꯠꯇ ꯃꯍꯥꯛꯅ ꯆꯩꯅꯥ ꯈꯥꯡꯈꯤꯕꯅꯤ꯫ ꯄ꯭ꯔꯚꯨ ꯖꯤꯁꯨꯅ ꯌꯦꯡꯕꯤꯔꯤꯕ ꯑꯗꯣꯝꯕꯨ ꯌꯥꯝꯅ ꯅꯨꯡꯁꯤ ꯍꯥꯏꯕꯁꯦ ꯏꯄꯥ ꯏꯁꯣꯔꯅ ꯐꯣꯡꯗꯣꯛꯍꯟꯕꯤꯔꯤ꯫ ꯑꯥꯃꯦꯟ꯫ ꯑꯗꯣꯝ ꯄ꯭ꯔꯚꯨ ꯖꯤꯁꯨꯕꯨ ꯊꯥꯖꯕ ꯑꯣꯏꯕꯤꯔꯝꯕ ꯌꯥꯏ ꯑꯃꯁꯨꯡ ꯊꯥꯖꯗꯕ ꯑꯣꯏꯕꯤꯔꯝꯕ ꯌꯥꯏ, ꯑꯗꯨꯕꯨ ꯄ꯭ꯔꯚꯨ ꯖꯤꯁꯨꯅ ꯑꯗꯣꯝꯕꯨ ꯅꯨꯡꯁꯤ꯫ ꯑꯗꯣꯝꯅ ꯁꯥꯎꯕ ꯑꯣꯏꯔꯝꯕ ꯌꯥꯏ ꯄ꯭ꯔꯚꯨ ꯖꯤꯁꯨꯗ ꯃꯤꯒꯤꯅꯤ ꯍꯥꯏꯗꯨꯅ, ꯑꯗꯨꯕꯨ ꯃꯍꯥꯛꯅꯗꯤ ꯑꯩꯒꯤꯅꯤ ꯍꯥꯏꯗꯨꯅ ꯑꯗꯣꯝꯕꯨ ꯅꯨꯡꯁꯤꯔꯤ꯫ ꯃꯌꯥꯝ, ꯉꯁꯤ ꯑꯩꯅ ꯃꯌꯥꯝꯗ ꯐꯣꯡꯗꯣꯛꯆꯒꯗꯧꯔꯤꯕꯁꯦ ꯉꯔꯥꯡ ꯑꯩꯒꯤ ꯃꯪꯒꯤ ꯋꯥꯍꯩ ꯑꯃꯈꯛ, ꯃꯪꯗ ꯑꯩꯅ ꯎꯖꯈꯤꯕ ꯑꯃꯈꯛ, ꯇꯦꯁꯇꯤꯃꯣꯅꯤ ꯑꯃꯈꯛ ꯑꯩ ꯐꯣꯡꯗꯣꯛꯆꯔꯛꯀꯦ꯫ ꯑꯍꯥꯟꯕꯗ ꯍꯣꯂꯤ ꯕꯥꯏꯕꯜꯗꯒꯤ ꯏꯁꯣꯔꯒꯤ ꯋꯥꯍꯩ ꯄꯥꯊꯣꯛꯆꯔꯛꯀꯦ ꯑꯃꯁꯨꯡ ꯌꯦꯡꯕꯤꯔꯤꯕ ꯑꯗꯣꯝ, ꯄ꯭ꯔꯚꯨ ꯖꯤꯁꯨꯅ ꯑꯗꯣꯝꯕꯨ ꯌꯥꯝꯅ ꯅꯨꯡꯁꯤ ꯍꯥꯏꯕꯁꯦ ꯀꯥꯎꯕꯤꯒꯅꯨ꯫ ꯑꯗꯨꯒ ꯉꯁꯤ ꯑꯩꯅ ꯐꯣꯡꯗꯣꯛꯆꯔꯤꯕꯁꯦ ꯑꯇꯩꯁꯤꯡꯗꯁꯨ ꯁꯤꯌꯔ ꯇꯧꯕꯤꯌꯨ꯫ ꯑꯩ ꯄꯥꯊꯣꯛꯆꯔꯛꯀꯦ ꯍꯣꯂꯤ ꯕꯥꯏꯕꯜꯗꯒꯤ ꯏꯁꯣꯔꯒꯤ ꯋꯥꯍꯩ ꯄꯥꯊꯣꯛꯆꯒꯗꯧꯔꯤꯕ, ꯐꯣꯡꯗꯣꯛꯄꯤꯕ ꯔꯤꯚꯦꯂꯦꯁꯟ ꯄꯟꯗꯨꯞ 1ꯒꯤ ꯄꯗ 7 ꯑꯃꯁꯨꯡ 8 ꯑꯁꯦ ꯄꯥꯊꯣꯛꯆꯔꯛꯀꯦ꯫ ꯌꯦꯡꯉꯨ, ꯃꯍꯥꯛꯅ ꯂꯩꯆꯤꯟꯒ ꯂꯣꯏꯅꯅ ꯂꯦꯡꯂꯛꯂꯤ꯫ ꯃꯤꯠ ꯈꯨꯗꯤꯡꯅ ꯃꯍꯥꯛꯄꯨ ꯎꯒꯅꯤ, ꯑꯃꯁꯨꯡ ꯃꯍꯥꯛꯄꯨ ꯇꯥꯅ ꯊꯤꯟꯈꯤꯕꯁꯤꯡ ꯐꯥꯎꯕꯅꯁꯨ ꯃꯍꯥꯛꯄꯨ ꯎꯒꯅꯤ꯫ ꯑꯗꯨꯒ ꯃꯍꯥꯛꯀꯤ ꯃꯔꯝꯅ ꯃꯥꯂꯦꯝꯒꯤ ꯖꯥꯇꯤ ꯄꯨꯝꯅꯃꯛꯅ ꯇꯦꯡꯊꯥ ꯅꯥꯑꯣꯏꯒꯅꯤ꯫ ꯍꯣꯏ, ꯑꯗꯨꯃꯛ ꯑꯣꯏꯒꯅꯤ꯫ ꯑꯥꯃꯦꯟ꯫ ꯑꯩꯗꯤ ꯑꯜꯐꯥ ꯑꯃꯁꯨꯡ ꯑꯣꯃꯦꯒꯥ, ꯑꯍꯥꯟꯕ ꯑꯃꯁꯨꯡ ꯑꯔꯣꯏꯕ, ꯏꯕꯨꯡꯉꯣꯅ ꯍꯥꯏ, ꯑꯣꯏꯔꯤꯕ, ꯑꯣꯏꯔꯝꯕ ꯑꯃꯁꯨꯡ ꯂꯥꯛꯀꯗꯕ ꯏꯉꯝ ꯉꯝꯕ ꯑꯗꯨꯅꯤ꯫ ꯑꯥꯃꯦꯟ꯫ ꯄꯥꯊꯣꯛꯈ꯭ꯔꯕ ꯏꯁꯣꯔꯒꯤ ꯋꯥꯍꯩꯅ ꯇꯥꯖꯔꯤꯕ ꯑꯗꯣꯝꯗ ꯄ꯭ꯔꯚꯨ ꯖꯤꯁꯨ ꯈ꯭ꯔꯤꯁꯇ ꯏꯄꯥ ꯏꯁꯣꯔꯒꯤ ꯊꯧꯖꯥꯜ ꯑꯗꯣ, ꯂꯣꯏꯕꯤꯈꯤꯕ ꯊꯕꯛꯇꯒꯤ ꯂꯥꯛꯄ ꯕ꯭ꯂꯦꯁꯤꯡ ꯑꯗꯨꯅ ꯑꯗꯣꯝꯗ ꯌꯣꯝꯕꯤꯕ ꯑꯣꯏꯁꯅꯨ꯫ ꯑꯦꯃꯦꯟ꯫ ꯃꯌꯥꯝ, ꯑꯩꯒꯤ ꯉꯔꯥꯡ ꯑꯩꯒꯤ ꯃꯪꯗ ꯎꯈꯤꯕ ꯄ꯭ꯔꯚꯨ ꯖꯤꯁꯨ ꯈ꯭ꯔꯤꯁꯇꯒꯤ ꯁꯛꯇꯝ, ꯃꯍꯥꯛꯀꯤ ꯅꯨꯡꯁꯤꯕ, ꯃꯍꯥꯛꯀꯤ ꯑꯆꯨꯝꯕꯗꯣ ꯑꯩ ꯃꯌꯥꯝꯗ ꯐꯣꯡꯗꯣꯛꯆꯔꯒꯦ꯫ ꯃꯌꯥꯝ, ꯑꯩꯅ ꯍꯥꯏꯗꯣꯛꯆꯒꯗꯧꯔꯤꯕꯁꯤ ꯄ꯭ꯔꯚꯨ ꯖꯤꯁꯨ ꯏꯄꯥ ꯏꯁꯣꯔꯅ ꯈꯪꯕꯤ, ꯑꯆꯨꯝꯕꯗꯣ ꯑꯩꯅ ꯍꯥꯏꯗꯣꯛꯆꯕꯅꯤ꯫ ꯍꯥꯏꯔꯤꯕ ꯏꯄꯥ ꯃꯍꯥꯛꯀꯤ ꯃꯐꯝꯗ ꯑꯔꯥꯟꯕ ꯌꯥꯗꯦꯀꯣ ꯃꯌꯥꯝ, ꯃꯔꯝꯗꯤ ꯃꯍꯥꯛꯀꯤ ꯃꯃꯤꯡꯁꯦ ꯑꯆꯨꯝꯕꯅꯤ꯫ ꯃꯍꯥꯛꯅ ꯍꯥꯏ, "I am the way, the truth and the life." ꯂꯝꯕꯤ ꯑꯗꯨꯁꯨ, ꯑꯆꯨꯝꯕ ꯑꯗꯨꯁꯨ, ꯍꯤꯡꯕ ꯑꯗꯨꯁꯨ ꯑꯩꯅꯤ꯫ ꯆꯨꯝꯗꯕ ꯃꯉꯣꯟꯗ ꯄ꯭ꯔꯚꯨ ꯖꯤꯁꯨ ꯌꯥꯎꯗꯦ, ꯑꯗꯨꯒ ꯆꯨꯝꯗꯕꯗꯣ ꯄ꯭ꯔꯚꯨ ꯖꯤꯁꯨꯒꯤ ꯊꯕꯛ ꯅꯠꯇꯦ꯫ ꯃꯌꯥꯝ, ꯑꯩꯅ ꯍꯥꯏꯗꯣꯛꯆꯒꯗꯧꯔꯤꯕꯁꯤ ꯑꯆꯨꯝꯕ ꯏꯁꯣꯔꯒꯤ ꯁꯥꯈꯤ ꯑꯗꯨꯅꯤ꯫ ꯃꯌꯥꯝ, ꯑꯩꯅ ꯉꯔꯥꯡ ꯑꯁꯦ ꯅꯣꯡꯉꯥꯜꯂꯝꯗꯥꯏꯒꯤ ꯃꯇꯝꯗ ꯃꯪꯕ, ꯑꯩꯉꯣꯟꯗ ꯃꯪꯅꯤꯀꯣ꯫ ꯑꯩꯅ ꯑꯁꯨꯝ ꯌꯦꯡꯈꯠꯄ ꯃꯇꯝꯗ ꯁ꯭ꯋꯔꯒꯗꯨꯠ ꯃꯌꯥꯝ ꯑꯃ ꯃꯈꯣꯡꯅ ꯆꯠꯂꯒ ꯍꯦꯛ ꯑꯩꯒꯤ ꯃꯊꯛꯁꯤꯗ ꯃꯌꯥꯝ ꯑꯃ ꯃꯈꯣꯡꯅ ꯆꯠꯂꯒ ꯑꯉꯧꯕ ꯃꯆꯨꯒꯤ ꯐꯤ ꯁꯦꯠꯂꯒ ꯆꯠꯂꯤ꯫ ꯃꯇꯝꯗꯨꯗ ꯑꯩꯅ, "ꯏꯃꯥ, ꯁ꯭ꯋꯔꯒꯗꯨꯠꯁꯤꯡꯅꯤꯅꯦ"ꯅ ꯍꯥꯏꯔꯒ ꯑꯩꯅ ꯑꯩꯒꯤ ꯃꯣꯕꯥꯏꯜꯁꯦ ꯑꯩꯅ ꯑꯣꯟ ꯇꯧꯔꯒ, ꯚꯤꯗꯤꯑꯣꯁꯦ ꯑꯣꯟ ꯇꯧꯔꯒ ꯑꯩꯅ ꯚꯤꯗꯤꯑꯣꯁꯦ ꯂꯧꯕꯅꯦ꯫ ꯂꯧꯕꯗꯨꯗ ꯑꯩꯅ ꯁꯨꯃꯥꯏꯅ ꯂꯧꯏ ꯑꯃꯁꯨꯡ ꯃꯈꯣꯏ ꯑꯗꯨꯝ ꯆꯠꯂꯤ꯫ ꯆꯠꯄꯁꯤꯗ ꯃꯅꯤꯡꯗ ꯑꯩꯅ ꯄ꯭ꯔꯚꯨ ꯖꯤꯁꯨ ꯈ꯭ꯔꯤꯁꯇꯁꯦ ꯎꯕꯅꯤ꯫ ꯄ꯭ꯔꯚꯨ ꯖꯤꯁꯨ ꯈ꯭ꯔꯤꯁꯇꯒꯤ ꯃꯍꯥꯛꯅ ꯁꯦꯠꯂꯤꯕ ꯃꯍꯥꯛꯀꯤ, ꯑꯩꯈꯣꯏꯒꯤ ꯃꯍꯥꯛꯅ ꯂꯤꯠꯂꯤꯕ ꯐꯨꯔꯤꯠꯇꯣ ꯃꯌꯥꯝ ꯈꯨꯗꯥꯡ ꯑꯁꯨꯛ ꯌꯧꯏ, ꯑꯗꯨꯒ ꯃꯊꯛꯁꯦ ꯉꯧꯔꯣꯛ ꯉꯧꯕ ꯅꯠꯇꯦ, ꯈꯤꯇꯪ ꯑꯩꯈꯣꯏꯒꯤ ꯈꯤꯇꯪ ꯃꯆꯨ ꯑꯃꯅꯤ ꯃꯌꯥꯝ ꯀꯣ, ꯀꯔꯤ ꯃꯆꯨ ꯍꯥꯏꯒꯗꯧꯕ, ꯑꯗꯨꯒ ꯃꯈꯥ ꯊꯪꯕ ꯈꯣꯡꯒ꯭ꯔꯥꯎꯁꯤꯅ ꯑꯉꯧꯕꯅꯤ꯫ ꯁ꯭ꯋꯔꯒꯗꯨꯠ ꯃꯌꯥꯝꯗꯨꯒꯤ ꯃꯅꯤꯡꯗ ꯄ꯭ꯔꯚꯨ ꯖꯤꯁꯨꯁꯦ ꯎꯕ ꯃꯇꯝꯗ ꯑꯩꯅ, "ꯏꯄꯥ ꯖꯤꯁꯨ, ꯄ꯭ꯔꯚꯨ ꯖꯤꯁꯨ, ꯄ꯭ꯔꯚꯨ ꯖꯤꯁꯨ" ꯍꯥꯏꯅ ꯑꯩꯅ ꯀꯧꯏ꯫ ꯑꯃꯁꯨꯡ ꯀꯧꯕꯁꯤꯗ ꯄ꯭ꯔꯚꯨ ꯖꯤꯁꯨꯅ ꯆꯠꯂꯝꯕꯗꯒꯤ ꯂꯦꯞꯄꯒ ꯂꯩꯊꯣꯛꯑꯒ ꯑꯩꯉꯣꯟꯗ ꯌꯦꯡꯉꯛꯏ꯫ ꯑꯃꯁꯨꯡ ꯑꯩꯅ ꯆꯦꯟꯁꯤꯜꯂꯦ, ꯑꯗꯨꯒ ꯄ꯭ꯔꯚꯨ ꯖꯤꯁꯨ ꯎꯕ ꯃꯇꯝꯗ ꯑꯩꯅ ꯑꯩꯒꯤ ꯃꯣꯕꯥꯏꯜꯁꯦ ꯑꯗꯨꯝ ꯚꯤꯗꯤꯑꯣ ꯀꯥꯞꯄꯅꯦ꯫ ꯑꯗꯨꯗ ꯄ꯭ꯔꯚꯨ ꯖꯤꯁꯨꯅ, ꯏꯄꯥ ꯏꯁꯣꯔꯅ ꯑꯩꯉꯣꯟꯗ ꯏꯪꯒꯤꯠ ꯇꯧꯔꯒ ꯑꯩꯉꯣꯟꯗ ꯈꯨꯔꯝꯃꯨ ꯍꯥꯏꯕꯒꯤ ꯃꯑꯣꯡꯗ ꯁꯨꯃꯥꯏꯅ ꯏꯪꯒꯤꯠ ꯇꯧꯔꯛꯄꯅꯤ꯫ ꯑꯗꯨꯗ ꯑꯩꯅ ꯑꯩꯒꯤ ꯃꯣꯕꯥꯏꯜꯗꯨ ꯊꯝꯃꯒ ꯑꯩꯅ ꯄ꯭ꯔꯚꯨ ꯖꯤꯁꯨꯒꯤ ꯃꯈꯣꯡꯁꯦ ꯄꯥꯏꯔꯒ ꯑꯩꯅ ꯈꯨꯔꯝꯃꯤ꯫ ꯑꯃꯁꯨꯡ ꯄ꯭ꯔꯚꯨ ꯖꯤꯁꯨ ꯈ꯭ꯔꯤꯁꯇꯒꯤ ꯃꯈꯣꯡꯗ ꯑꯁꯪꯕ ꯃꯆꯨ, ꯍꯥꯏꯕꯗꯤ ꯌꯣꯠꯄꯤ ꯊꯥꯈꯤꯕꯒꯤ ꯑꯗꯨ ꯃꯥꯜꯂꯦ ꯃꯌꯥꯝ꯫ ꯑꯗꯨ ꯎꯕ ꯃꯇꯝꯗ ꯑꯩꯅ ꯄ꯭ꯔꯚꯨ ꯖꯤꯁꯨꯒꯤ ꯃꯈꯣꯡꯗ ꯆꯨꯞꯄ ꯆꯨꯞꯄꯒ ꯑꯩ ꯀꯞꯄꯝꯕꯅꯤ꯫ "ꯏꯄꯥ, ꯑꯩꯕꯨ ꯀꯟꯕꯤꯌꯨ" ꯍꯥꯏꯗꯨꯅ ꯍꯥꯏꯔꯝꯃꯤ꯫ ꯑꯃꯁꯨꯡ ꯏꯄꯥꯅ ꯑꯩꯒꯤ ꯀꯣꯛꯇ, ꯄ꯭ꯔꯚꯨ ꯖꯤꯁꯨꯅ ꯑꯩꯒꯤ ꯀꯣꯛꯇ ꯅꯥꯟꯊꯕꯤꯔꯝꯃꯤ ꯍꯥꯏꯕꯁꯦ ꯑꯩꯅ ꯎꯈꯤꯕꯅꯤ꯫ ꯑꯃꯁꯨꯡ ꯃꯌꯥꯝ, ꯑꯁꯨꯛ ꯀꯨꯏꯔꯕ ꯃꯇꯝꯁꯦ ꯑꯩꯒꯤ ꯃꯪꯗ ꯑꯩ ꯄ꯭ꯔꯚꯨ ꯖꯤꯁꯨ ꯈ꯭ꯔꯤꯁꯇ ꯇꯨꯝ ꯍꯧꯒꯠꯂꯛꯄꯒ ꯈꯨꯔꯝꯃꯤ, ꯑꯩꯒꯤ ꯆꯠꯄ ꯃꯇꯝ ꯈꯨꯗꯤꯡꯃꯛꯇ ꯈꯨꯔꯝꯕꯅꯤ, ꯑꯗꯨꯕꯨ ꯎꯗꯦ꯫ ꯑꯗꯨꯕꯨ ꯉꯔꯥꯡꯗꯤ ꯑꯩꯒꯤ ꯃꯪꯂꯥꯟꯗ ꯃꯍꯥꯛꯅ ꯊꯣꯛꯄꯤꯔꯛꯄꯅꯤ꯫ ꯑꯃꯁꯨꯡ ꯑꯩ ꯑꯁꯨꯛꯀꯤ ꯃꯇꯤꯛ ꯀꯞꯈꯤ ꯃꯌꯥꯝ꯫ ꯑꯃꯁꯨꯡ ꯑꯩꯒꯤ ꯋꯥꯈꯜꯗ ꯐꯥꯎꯖꯕꯁꯦ, ꯄ꯭ꯔꯚꯨ ꯖꯤꯁꯨ ꯈ꯭ꯔꯤꯁꯇꯅ ꯑꯩꯅ ꯀꯧꯖꯕ ꯇꯥꯕꯤ ꯍꯥꯏꯕ꯫ ꯑꯩ ꯁ꯭ꯋꯔꯒꯗꯨꯠ ꯃꯌꯥꯝꯒꯤ ꯃꯔꯛꯇ ꯆꯠꯄ ꯃꯇꯝꯗ ꯑꯩꯅ "ꯄ꯭ꯔꯚꯨ ꯖꯤꯁꯨ" ꯍꯥꯏꯕ ꯃꯇꯝꯗ ꯇꯥꯗꯅ ꯑꯗꯨꯝ ꯆꯠꯈꯤꯕ ꯌꯥꯏ, ꯑꯗꯨꯕꯨ ꯃꯍꯥꯛꯅ ꯑꯣꯟꯊꯣꯛꯑꯒ ꯑꯩꯒꯤꯗꯃꯛꯇ ꯂꯦꯞꯄꯤ ꯑꯃꯁꯨꯡ ꯑꯩꯅ ꯃꯥꯒꯤ ꯃꯈꯣꯡ ꯄꯥꯏꯔꯒ ꯀꯞꯈꯤ꯫ "ꯄ꯭ꯔꯚꯨ, ꯑꯩꯕꯨ ꯀꯟꯕꯤꯌꯨ" ꯍꯥꯏꯗꯨꯅ ꯍꯥꯏꯖꯔꯝꯃꯤ꯫ ꯃꯌꯥꯝ, ꯃꯍꯥꯛꯁꯦ ꯑꯍꯤꯡꯕꯅꯤ꯫ ꯃꯍꯥꯛ ꯑꯍꯤꯡꯕꯅꯤ ꯑꯃꯁꯨꯡ ꯍꯧꯖꯤꯛ ꯃꯍꯥꯛ ꯇꯥꯏꯕꯪ ꯄꯥꯟꯕꯗ ꯋꯥꯌꯦꯟꯅꯕꯒꯤꯗꯃꯛꯇ ꯂꯥꯛꯄꯒꯤ ꯃꯇꯝ ꯑꯣꯏꯔꯕꯅꯤ ꯍꯥꯏꯕꯁꯦ ꯃꯌꯥꯝꯗ ꯑꯩ ꯐꯣꯡꯗꯣꯛꯆꯅꯤꯡꯏ꯫ ꯑꯩꯅ ꯀꯔꯤꯒꯤꯗꯃꯛꯇꯅꯣ ꯇꯦꯁꯇꯤꯃꯣꯅꯤ ꯁꯦꯝꯖꯔꯤꯕꯁꯤ? ꯏꯄꯥꯅ ꯑꯩꯉꯣꯟꯗ ꯎꯍꯟꯕꯤꯕꯗꯣ ꯑꯩ ꯐꯣꯡꯗꯣꯛꯇꯕ ꯌꯥꯗꯦ꯫ ꯃꯍꯥꯛ ꯂꯥꯛꯀꯗꯧꯔꯦ ꯍꯥꯏꯕ ꯋꯥꯍꯩ ꯑꯁꯤꯅꯤ ꯃꯌꯥꯝ꯫ ꯇꯥꯏꯕꯪ ꯄꯥꯟꯕꯗ ꯍꯧꯖꯤꯛ ꯑꯣꯏꯅꯔꯤꯕ ꯐꯠꯇꯕ, ꯃꯤ ꯍꯥꯠꯂꯒ ꯅꯨꯡꯉꯥꯏꯕ, ꯐꯠꯇꯕ ꯊꯕꯛ, ꯏꯁꯣꯔꯅ ꯌꯥꯗꯕ ꯉꯥꯛꯇ ꯈ꯭ꯔꯤꯁꯇꯤꯌꯥꯟ ꯀꯧꯕ, ꯈ꯭ꯔꯤꯁꯇꯤꯌꯥꯟ ꯍꯥꯏꯅ ꯃꯆꯤꯟꯗ ꯀꯧꯕ ꯑꯗꯨꯕꯨ ꯃꯅꯨꯡꯗꯗꯤ ꯐꯠꯇꯕ ꯊꯕꯛ ꯇꯧꯗꯨꯅ ꯂꯩꯔꯤꯕ ꯃꯌꯥꯝ ꯑꯁꯦ ꯑꯩꯈꯣꯏꯅ ꯎꯅꯔꯤꯕꯁꯤꯅꯤ ꯃꯌꯥꯝ꯫ ꯃꯍꯥꯛ ꯂꯥꯛꯄꯒꯤ ꯃꯇꯝ ꯑꯣꯏꯔꯕꯅꯤ꯫ ꯂꯩꯕꯥꯛ ꯑꯃꯅ ꯂꯩꯕꯥꯛ ꯑꯃꯒꯤ ꯃꯊꯛꯇ ꯂꯥꯟꯗꯥꯔꯛꯄ, ꯌꯨꯍꯥꯔ ꯇꯣꯏ ꯇꯣꯏꯅ ꯍꯥꯔꯛꯄ, ꯂꯥꯏꯅꯥ ꯂꯥꯏꯆꯠ ꯈꯪꯗꯕ ꯂꯥꯛꯄ ꯃꯇꯝ ꯅꯥꯎꯌꯦꯛꯄ ꯍꯧꯈ꯭ꯔꯕꯅꯤ꯫ ꯃꯔꯝ ꯑꯗꯨꯅ ꯏꯄꯥ ꯏꯁꯣꯔ ꯃꯍꯥꯛ ꯀꯔꯝꯕ ꯃꯇꯝꯗ ꯂꯥꯛꯀꯗꯧꯕꯅꯣ ꯍꯥꯏꯕ ꯈꯪꯗꯦ, ꯑꯗꯨꯕꯨ ꯃꯍꯥꯛ ꯂꯥꯛꯀꯗꯧꯔꯦ꯫ ꯑꯍꯥꯟꯕꯁꯨ ꯅꯣꯡꯃ ꯑꯃ, ꯉꯁꯤꯗꯒꯤ ꯆꯍꯤ ꯀꯌꯥꯒꯤ ꯃꯃꯥꯡꯗ ꯑꯩꯅ ꯑꯃꯨꯛꯁꯨ ꯎꯈꯤꯕꯅꯤ꯫ ꯁ꯭ꯋꯔꯒꯗꯨꯠ ꯃꯌꯥꯝ ꯑꯃ ꯃꯁꯥ ꯈꯞꯄ ꯈꯞꯄꯒ ꯃꯊꯛꯁꯤꯗ ꯍꯦꯛ, ꯌꯥꯝꯅ ꯂꯥꯞꯅ ꯅꯠꯇꯦ, ꯍꯦꯛ ꯃꯊꯛꯁꯤꯗ, ꯀꯣꯛꯀꯤ ꯃꯊꯛꯁꯤꯗ ꯄꯥꯏꯔꯒ ꯂꯩ꯫ ꯑꯩꯅ ꯄ꯭ꯔꯚꯨ ꯖꯤꯁꯨꯒꯤ ꯏꯁꯩ ꯁꯛꯄ ꯃꯇꯝꯗ ꯂꯣꯏ ꯀꯨꯝꯊꯔꯛꯏ꯫ ꯑꯃꯨꯛ ꯂꯦꯞꯄꯗ ꯑꯃꯨꯛ ꯂꯣꯏ ꯄꯥꯏꯈꯠꯂꯛꯏ, ꯑꯃꯨꯛ ꯁꯛꯄꯗ ꯄꯥꯏꯊꯔꯛꯏ꯫ ꯃꯌꯥꯝ, ꯄ꯭ꯔꯚꯨ ꯖꯤꯁꯨꯅ ꯂꯥꯛꯄꯒꯤ ꯃꯇꯝ, ꯋꯥꯌꯦꯟꯕꯒꯤ ꯃꯇꯝ ꯑꯣꯏꯔꯦ꯫ ꯃꯔꯝ ꯑꯗꯨꯅ ꯄ꯭ꯔꯚꯨ ꯖꯤꯁꯨꯕꯨ ꯊꯥꯖꯕꯤꯌꯨ ꯍꯥꯏꯕ ꯋꯥꯍꯩ ꯑꯁꯤꯅꯤ꯫ ꯄ꯭ꯔꯚꯨ ꯖꯤꯁꯨ ꯈ꯭ꯔꯤꯁꯇ ꯏꯄꯥꯅ ꯑꯩꯉꯣꯟꯗ ꯊꯧꯒꯜ ꯇꯧꯍꯟꯕꯤꯔꯤꯕꯁꯦ, ꯑꯩ ꯐꯝ ꯄꯥꯏꯕꯗꯒꯤ ꯀꯅꯥꯒꯨꯝꯕ ꯑꯃꯅ ꯍꯥꯏꯌꯨ ꯍꯥꯏꯅ ꯍꯥꯏꯕ ꯅꯠꯇꯦ꯫ ꯑꯩꯅ ꯍꯥꯏꯖꯔꯤꯕꯁꯦ ꯑꯩꯉꯣꯟꯗ ꯍꯥꯏꯍꯟꯅꯤꯡꯗꯕꯁꯨ ꯃꯌꯥꯝ ꯑꯃ ꯂꯩ꯫ ꯑꯗꯨꯕꯨ ꯑꯩꯅ ꯍꯥꯏꯖꯔꯤꯕꯁꯤ ꯏꯄꯥ ꯏꯁꯣꯔ ꯃꯍꯥꯛꯅ ꯍꯥꯏꯍꯟꯕꯤꯕꯅꯤ꯫ ꯏꯄꯥ ꯏꯁꯣꯔ ꯃꯍꯥꯛꯅ ꯈꯟꯗꯣꯛꯄꯤꯕꯅꯤ, ꯃꯍꯥꯛꯀꯤ ꯃꯇꯤꯛ ꯃꯉꯥꯜꯒꯤꯗꯃꯛꯇ, ꯃꯍꯥꯛꯀꯤ ꯑꯐꯕ ꯋꯥꯄꯥꯎꯒꯤꯗꯃꯛꯇ꯫ ꯃꯌꯥꯝ, ꯃꯍꯥꯛ ꯑꯍꯤꯡꯕꯅꯤ꯫ ꯃꯍꯥꯛ ꯑꯜꯐꯥꯅꯤ, ꯑꯣꯃꯦꯒꯥꯅꯤ, ꯑꯣꯏꯔꯝꯕꯅꯤ, ꯑꯣꯏꯔꯤꯕꯅꯤ, ꯂꯥꯛꯀꯗꯕ ꯃꯄꯨꯅꯤ꯫ ꯃꯍꯥꯛꯅ ꯇꯥꯏꯕꯪ ꯄꯥꯟꯕꯗ ꯋꯥꯔꯕꯁꯤꯡꯕꯨ ꯃꯍꯥꯛꯅ ꯑꯁꯨꯛꯀꯤ ꯃꯇꯤꯛ ꯅꯨꯡꯁꯤ, ꯑꯅꯥ ꯑꯌꯦꯛꯁꯤꯡꯕꯨ ꯅꯨꯡꯁꯤ, ꯀꯅꯥ ꯂꯩꯖꯗ꯭ꯔꯕꯁꯤꯡꯕꯨ ꯅꯨꯡꯁꯤ꯫ ꯃꯔꯝꯗꯤ ꯃꯍꯥꯛ ꯑꯗꯣ ꯑꯩꯈꯣꯏꯕꯨ ꯁꯦꯟꯕꯤꯕ, ꯑꯩꯈꯣꯏꯕꯨ ꯂꯣꯏꯅꯕꯤꯕ, ꯊꯥꯗꯣꯛꯄꯤꯗꯕ ꯃꯄꯨꯅꯤ ꯍꯥꯏꯕꯁꯦ ꯃꯌꯥꯝꯗ ꯑꯩꯅ ꯐꯣꯡꯗꯣꯛꯆꯩ꯫ ꯃꯍꯥꯛ ꯑꯁꯨꯛꯀꯤ ꯃꯇꯤꯛ ꯑꯐꯕ ꯃꯄꯨꯅꯤ, ꯑꯗꯨꯕꯨ ꯈꯪꯗ꯭ꯔꯤꯉꯩꯒꯤ ꯃꯇꯝꯗꯗꯤ ꯃꯤꯒꯤꯅꯤ ꯍꯥꯏꯗꯨꯅ, ꯍꯥꯎꯒꯤꯅꯤ ꯍꯥꯏꯗꯨꯅ, ꯑꯩꯈꯣꯏꯒꯤ ꯅꯠꯇꯦ ꯍꯥꯏꯗꯨꯅ ꯂꯩꯔꯝꯕꯅꯤ꯫ ꯑꯗꯨꯕꯨ ꯃꯤꯑꯣꯏꯕ ꯍꯥꯏꯔꯤꯕ ꯑꯩꯈꯣꯏꯒꯤꯗꯃꯛꯇ ꯄꯥꯞ ꯀꯣꯛꯄꯤꯕ ꯀꯅꯥꯅꯣ ꯍꯥꯏꯅ ꯊꯤꯕ ꯃꯇꯝꯗ ꯃꯍꯥꯛ ꯅꯠꯇꯅ, ꯖꯤꯁꯨ ꯈ꯭ꯔꯤꯁꯇ ꯅꯠꯇꯅ ꯂꯩꯇꯦ꯫ ꯑꯗꯨꯒ ꯈ꯭ꯔꯤꯁꯇꯤꯌꯥꯟ, ꯈ꯭ꯔꯤꯁꯇꯤꯌꯥꯟ ꯍꯥꯏꯔꯤꯕꯁꯦ ꯖꯤꯁꯨꯅ ꯍꯥꯏꯔꯝꯕ ꯅꯠꯇꯦ ꯃꯌꯥꯝ, ꯖꯤꯁꯨ ꯌꯥꯗꯕ ꯃꯤꯁꯤꯡꯅ ꯊꯣꯟꯈꯤꯕ ꯃꯃꯤꯡꯅꯤ꯫ ꯃꯍꯥꯛꯅ ꯍꯥꯏ, "ꯑꯩꯗꯤ ꯙꯔꯃ ꯁꯟꯗꯣꯛꯄ ꯂꯥꯛꯄ ꯅꯠꯇꯦ, ꯄꯥꯞ ꯀꯣꯛꯄꯤꯕ ꯂꯥꯛꯄꯅꯤ"꯫ ꯑꯩꯒꯤ ꯄꯨꯟꯁꯤꯗꯁꯨ ꯑꯊꯦꯝꯕ ꯀꯌꯥ ꯑꯃ ꯂꯩ ꯃꯌꯥꯝ, ꯑꯊꯦꯝꯕ ꯀꯌꯥ ꯃꯥꯌꯣꯛꯅꯩ꯫ ꯏꯄꯥ ꯏꯁꯣꯔꯒꯤ ꯊꯧꯒꯜ ꯇꯧꯖꯕꯒꯤ ꯃꯔꯝꯅ ꯑꯩꯅ ꯉꯔꯥꯡ "ꯄ꯭ꯔꯚꯨ, ꯄ꯭ꯔꯚꯨ ꯖꯤꯁꯨ, ꯄ꯭ꯔꯚꯨ ꯖꯤꯁꯨ" ꯍꯥꯏꯅ ꯀꯧꯏ꯫ ꯃꯥꯅ ꯑꯣꯟꯊꯣꯛꯑꯒ ꯑꯩꯒꯤꯗꯃꯛꯇ ꯂꯦꯞꯇꯨꯅ ꯂꯩꯕ ꯃꯇꯝꯗ ꯑꯩꯅ ꯃꯈꯣꯡ ꯄꯥꯏꯔꯒ ꯑꯩꯅ ꯈꯨꯔꯝꯃꯤ, "ꯏꯄꯥ, ꯑꯩꯕꯨ ꯀꯟꯕꯤꯌꯨ" ꯍꯥꯏꯗꯨꯅ꯫ ꯑꯃꯁꯨꯡ ꯃꯌꯥꯝ, ꯑꯩꯈꯣꯏꯒꯤ ꯍꯥꯏꯖꯕ, ꯑꯩꯈꯣꯏꯅ ꯅꯤꯖꯕ ꯃꯍꯥꯛ ꯇꯥꯕꯤ ꯍꯥꯏꯕꯁꯦ ꯑꯩꯉꯣꯟꯗ ꯐꯣꯡꯗꯣꯛꯄꯤꯔꯝꯕꯅꯤ꯫ ꯃꯌꯥꯝ, ꯑꯩꯅ ꯉꯁꯤ ꯍꯥꯏꯗꯣꯛꯆꯔꯤꯕꯁꯤ ꯑꯩ ꯙꯔꯃ ꯁꯟꯗꯣꯛꯆꯕ ꯅꯠꯆꯗꯦ꯫ ꯑꯩ ꯏꯁꯥꯃꯛ ꯈ꯭ꯔꯤꯁꯇꯤꯌꯥꯟ ꯌꯥꯗꯕꯒꯤ ꯃꯔꯝꯅ ꯑꯍꯤꯡꯗ ꯀꯝꯄꯥꯎꯟꯗ ꯆꯪꯗꯨꯅ ꯃꯤ ꯃꯉꯥ ꯇꯔꯨꯛ ꯃꯥꯟꯅꯗꯨꯅ ꯄꯥꯁꯇꯔ ꯑꯃꯕꯨ ꯐꯨꯔꯝꯕ ꯃꯤꯁꯛꯅꯤ꯫ ꯑꯗꯨꯕꯨ ꯄ꯭ꯔꯚꯨ ꯖꯤꯁꯨ ꯈ꯭ꯔꯤꯁꯇ ꯃꯍꯥꯛ ꯑꯁꯦ ꯅꯨꯡꯁꯤꯕꯒꯤ ꯃꯄꯨ ꯍꯥꯏꯕꯗꯨ ꯑꯣꯏꯔꯝꯃꯤ꯫ ꯃꯔꯝ ꯑꯗꯨꯅ ꯃꯍꯥꯛꯅ ꯍꯥꯏ, ꯍꯣꯂꯤ ꯕꯥꯏꯕꯜꯗ, "ꯋꯥꯔꯕ, ꯄꯣꯠꯂꯨꯝ ꯄꯨꯔꯕ, ꯆꯣꯛꯊꯔꯕ ꯄꯨꯝꯅꯃꯛ ꯑꯩꯉꯣꯟꯗ ꯂꯥꯛꯎ, ꯑꯩꯅ ꯄꯣꯊꯥꯍꯟꯕꯤꯒꯅꯤ" ꯍꯥꯏ ꯃꯌꯥꯝ꯫ ꯃꯍꯥꯛꯅ ꯑꯩꯈꯣꯏꯕꯨ ꯊꯥꯗꯣꯛꯄꯤꯗꯦ꯫ ꯑꯋꯥꯕꯒꯤ ꯈꯝ ꯊꯦꯡꯂꯕ ꯃꯇꯝꯅꯤ꯫ ꯂꯥꯏꯅꯥ ꯂꯥꯏꯆꯠ ꯈꯪꯗꯕ ꯂꯥꯛꯄ, ꯃꯤ ꯁꯤꯔꯝꯃꯦ, ꯏꯁꯤꯡꯗ ꯇꯥꯎꯔꯒ ꯂꯥꯛꯑꯦ꯫ ꯐꯠꯇꯕ ꯍꯦꯟꯒꯠꯂꯛꯄ ꯃꯇꯝ ꯑꯁꯤꯗ ꯏꯁꯣꯔꯅ ꯑꯩꯈꯣꯏꯕꯨ ꯅꯨꯡꯁꯤꯕꯁꯦ ꯑꯁꯨꯛꯀꯤ ꯃꯇꯤꯛ ꯍꯦꯜꯂꯤ ꯃꯌꯥꯝ꯫ ꯃꯔꯝ ꯑꯗꯨꯅ ꯏꯁꯣꯔꯅ ꯌꯦꯡꯕꯤꯔꯤꯕ ꯄꯨꯝꯅꯃꯛꯄꯨ ꯀꯟꯕꯤꯕ ꯄꯥꯝꯃꯤ꯫ ꯙꯔꯃ ꯍꯣꯡꯗꯣꯛꯄ ꯅꯠꯇꯦ ꯃꯍꯥꯛꯅ ꯄꯥꯝꯃꯤꯕꯁꯤ꯫ ꯃꯍꯥꯛꯄꯨ ꯊꯥꯖꯧ, ꯃꯍꯥꯛꯇꯤ ꯙꯔꯃ ꯁꯟꯗꯣꯛꯄ ꯂꯥꯛꯄ ꯅꯠꯇꯦ ꯍꯥꯏꯕ ꯋꯥꯍꯩꯁꯤꯅꯤ ꯃꯌꯥꯝ꯫ ꯄ꯭ꯔꯚꯨ ꯖꯤꯁꯨꯅ ꯌꯦꯡꯕꯤꯔꯤꯕ ꯑꯗꯣꯝꯕꯨ ꯂꯣꯏꯅꯕꯤꯕ ꯑꯣꯏꯁꯅꯨ꯫ ꯃꯍꯥꯛꯄꯨ ꯊꯥꯖꯕꯤꯌꯨ꯫ ꯃꯄꯥ ꯃꯆꯥꯒꯤ ꯃꯔꯤ ꯂꯩꯕꯤꯌꯨ꯫ ꯃꯄꯥ ꯃꯆꯥꯒꯤ ꯃꯔꯤ, ꯃꯤꯅ ꯇꯧꯏ ꯍꯥꯏꯗꯨꯅ ꯇꯧꯕ, ꯃꯤꯅ ꯈꯨꯔꯝꯃꯤ ꯍꯥꯏꯗꯨꯅ ꯈꯨꯔꯝꯕ, ꯃꯤꯒꯤ ꯃꯇꯧ ꯇꯝꯕꯤꯒꯅꯨ, ꯖꯤꯁꯨꯒꯤ ꯃꯇꯧ ꯇꯝꯕꯤꯌꯨ꯫ ꯅꯨꯡꯁꯤꯕ ꯍꯥꯏꯕꯁꯦ ꯃꯍꯥꯛꯀꯤ ꯊꯕꯛꯅꯤ꯫ ꯌꯨꯝꯂꯣꯟꯅꯕꯕꯨ ꯅꯁꯥꯃꯛ ꯀꯨꯝꯅ ꯅꯨꯡꯁꯤꯌꯨ꯫ ꯌꯦꯛꯅꯕꯅ ꯂꯥꯝꯃꯒꯗꯤ ꯄꯤꯖꯧ, ꯃꯈꯣꯏꯅ ꯈꯧꯔꯥꯡꯉꯒꯗꯤ ꯄꯤꯊꯛꯎ꯫ ꯂꯝꯂꯥꯟꯕꯁꯤꯡꯕꯨ ꯅꯨꯡꯁꯤꯅ ꯁꯦꯕꯥ ꯇꯧ꯫ ꯅꯪꯒꯤ ꯈꯖꯥꯏ ꯅꯥꯀꯜ ꯅꯥꯝꯃꯗ ꯃꯤꯅ ꯈꯨꯄꯥꯛꯅ ꯊꯥꯔꯛꯄ ꯇꯥꯔꯒꯗꯤ ꯑꯇꯣꯞꯄ ꯈꯖꯥꯏ ꯅꯥꯀꯜꯗꯨꯁꯨ ꯑꯣꯟꯁꯤꯜꯂꯨ꯫ ꯂꯃꯟ ꯈꯨꯝꯒꯅꯨ꯫ ꯂꯃꯟ ꯈꯨꯝꯕ ꯃꯍꯥꯛꯀꯤꯅꯤ꯫ ꯂꯥꯛꯀꯗꯧꯔꯦ ꯏꯄꯥ ꯑꯗꯨ꯫ ꯑꯁꯥꯝꯗ, ꯑꯄꯔ ꯑꯁꯥꯝꯗ ꯃꯤꯑꯣꯏ ꯀꯌꯥ ꯂꯩꯈꯤꯗ꯭ꯔꯦ꯫ ꯏꯁꯤꯡ ꯏꯆꯥꯎ ꯊꯣꯛꯇꯨꯅ ꯇꯥꯏꯕꯪ ꯄꯥꯟꯕꯒꯤ ꯃꯐꯝ ꯄꯨꯝꯅꯃꯛꯇꯅꯤ꯫ ꯂꯩꯕꯥꯛ ꯑꯃꯅ ꯂꯩꯕꯥꯛ ꯑꯃꯒꯤ ꯃꯊꯛꯇ ꯂꯥꯟꯗꯥꯔꯛꯄ, ꯌꯨꯍꯥꯔ ꯇꯣꯏ ꯇꯣꯏꯅ ꯍꯥꯕ, ꯂꯥꯏꯅꯥ ꯂꯥꯏꯆꯠ ꯈꯪꯗꯕ ꯂꯥꯛꯄ, ꯃꯤꯁꯤ ꯃꯤꯅꯥ ꯍꯦꯟꯒꯠꯂꯛꯂꯕ ꯃꯇꯝꯅꯤ꯫ ꯑꯗꯨꯕꯨ ꯏꯁꯣꯔꯅ ꯑꯩꯈꯣꯏꯕꯨ ꯑꯁꯨꯛꯀꯤ ꯃꯇꯤꯛ ꯅꯨꯡꯁꯤ, ꯃꯍꯥꯛꯅ ꯑꯩꯈꯣꯏꯕꯨ ꯀꯟꯕꯤꯕ ꯄꯥꯝꯃꯤ꯫ ꯑꯅꯥꯕꯗꯒꯤ ꯀꯟꯕꯤꯕ, ꯁꯤꯒꯗꯧꯕꯗꯒꯤ ꯀꯟꯕꯤꯕ ꯈꯛꯇ ꯅꯠꯇꯦ, ꯂꯣꯝꯅꯥꯏꯗꯕ ꯏꯁꯣꯔꯒꯤ ꯂꯩꯀꯣꯜꯗ, ꯃꯐꯝꯗ ꯄꯨꯕꯤꯕꯁꯦ ꯏꯁꯣꯔꯅ ꯄꯥꯝꯃꯤ꯫ ꯊꯥꯒꯠꯆꯔꯤ ꯃꯌꯥꯝ꯫ ꯄ꯭ꯔꯚꯨ ꯖꯤꯁꯨꯅ ꯌꯦꯡꯕꯤꯔꯤꯕ ꯑꯗꯣꯝꯕꯨ ꯂꯣꯏꯅꯕꯤꯕ ꯑꯣꯏꯁꯅꯨ꯫ ꯑꯔꯣꯏꯕ ꯃꯇꯝꯗ ꯑꯃꯨꯛꯇꯪ ꯑꯩ ꯃꯌꯥꯝꯒꯤꯗꯃꯛꯇ ꯏꯁꯣꯔꯗ ꯍꯥꯏꯖꯒꯦ꯫ ꯑꯩꯉꯣꯟꯗ ꯐꯣꯟ ꯇꯧꯕꯤꯔꯛꯄ ꯃꯌꯥꯝ ꯑꯃ ꯌꯥꯎꯏ, ꯑꯩ ꯊꯥꯡꯒꯠꯆꯕ ꯄꯨꯝꯅꯃꯛ ꯉꯝꯖꯗꯦ꯫ ꯑꯅꯥ ꯑꯌꯦꯛꯀꯤ ꯄ꯭ꯔꯦꯌꯔ ꯇꯧꯕꯤꯌꯨ ꯍꯥꯏꯗꯨꯅ ꯃꯌꯥꯝ ꯑꯃ ꯐꯣꯟ ꯂꯥꯛꯑꯦ ꯃꯌꯥꯝ, ꯑꯩ ꯂꯣꯏꯅ ꯊꯥꯡꯒꯠꯆꯕ ꯉꯝꯖꯗꯦ꯫ ꯉꯁꯤꯗꯤ ꯁꯨꯞꯆꯟꯖꯔꯒ ꯑꯩ ꯃꯌꯥꯝꯒꯤꯗꯃꯛꯇ ꯄ꯭ꯔꯦꯌꯔ ꯇꯧꯖꯒꯦ꯫ ꯏꯄꯥ ꯏꯁꯣꯔ, ꯃꯇꯤꯛ ꯆꯥꯗ꯭ꯔꯕ ꯅꯆꯥ ꯑꯩꯅ ꯍꯥꯏꯖꯕ, ꯑꯩꯅ ꯀꯧꯖꯕ ꯇꯥꯕꯤꯕꯒꯤꯗꯃꯛ ꯊꯥꯒꯠꯆꯔꯤ꯫ ꯃꯇꯤꯛ ꯆꯥꯗꯕ ꯑꯩꯅ ꯏꯄꯥ ꯅꯍꯥꯛꯀꯤ ꯊꯧꯒꯜ ꯇꯧꯖꯔꯛꯂꯤꯕꯁꯦ ꯏꯄꯥ ꯅꯍꯥꯛꯀꯤ ꯊꯋꯥꯏ ꯑꯁꯦꯡꯕꯅ ꯂꯣꯏꯅꯕꯤꯕꯒꯤ ꯃꯄꯥꯜꯅꯤ ꯍꯥꯏꯕ ꯑꯩ ꯈꯪꯉꯤ꯫ ꯅꯆꯥꯗ ꯑꯊꯦꯝꯕ ꯀꯌꯥ ꯂꯥꯛꯏ ꯄ꯭ꯔꯚꯨ꯫ ꯑꯩꯅ ꯈꯥꯡꯕ ꯉꯝꯕꯒꯤ, ꯉꯝꯗꯕꯒꯤ ꯑꯊꯦꯝꯕꯗꯨꯗꯤ ꯏꯄꯥꯅ ꯂꯥꯛꯍꯟꯕꯤꯗꯦ꯫ ꯉꯔꯥꯡ ꯅꯆꯥꯒꯤ ꯃꯪꯂꯥꯟꯗ ꯏꯄꯥꯅ ꯊꯣꯛꯄꯤꯔꯛꯄ ꯄ꯭ꯔꯚꯨ ꯖꯤꯁꯨ ꯍꯥꯏꯅ ꯀꯧꯖꯕꯗ ꯏꯄꯥꯅ ꯑꯩꯒꯤꯗꯃꯛꯇ ꯂꯦꯞꯇꯨꯅ ꯑꯩꯉꯣꯟꯗ ꯑꯣꯟꯊꯣꯛꯄꯤꯔꯛꯇꯨꯅ ꯏꯄꯥꯅ ꯑꯩꯕꯨ ꯅꯨꯡꯁꯤꯕꯤꯕꯒꯤꯗꯃꯛꯇ, ꯏꯄꯥꯒꯤ ꯃꯈꯣꯡ ꯄꯥꯏꯗꯨꯅ ꯑꯩꯅ ꯆꯨꯞꯆꯕ ꯉꯝꯍꯟꯕꯤꯕꯒꯤꯗꯃꯛ ꯊꯥꯒꯠꯆꯔꯤ ꯄ꯭ꯔꯚꯨ꯫ ꯉꯁꯤꯒꯤ ꯅꯆꯥꯅ ꯐꯣꯡꯗꯣꯛꯆꯔꯤꯕ ꯇꯦꯁꯇꯤꯃꯣꯅꯤ ꯑꯁꯦ ꯇꯥꯕꯤꯔꯤꯕꯁꯤꯡꯗ ꯏꯄꯥ, ꯑꯅꯧꯕ ꯏꯄꯥꯒꯤ ꯊꯧꯖꯥꯜꯅ ꯌꯣꯝꯕꯤꯌꯨ꯫ ꯑꯅꯥ ꯑꯌꯦꯛ ꯀꯌꯥ ꯑꯃ ꯌꯥꯎꯔꯝꯒꯅꯤ, ꯃꯈꯣꯏꯒꯤ ꯑꯅꯥ ꯑꯌꯦꯛ ꯂꯧꯊꯣꯛꯄꯤꯌꯨ꯫ ꯄ꯭ꯔꯚꯨ, ꯅꯍꯥꯛꯇꯤ ꯑꯍꯤꯡꯕ ꯑꯥꯁꯥꯅꯤ, ꯅꯪꯗꯤ ꯑꯍꯤꯡꯕ ꯑꯥꯁꯥꯅꯤ꯫ You are a living hope, Prabhu. ꯏꯄꯥ ꯅꯍꯥꯛ ꯀꯅꯥꯅꯣ ꯈꯪꯗꯕ ꯃꯌꯥꯝ ꯑꯃ ꯌꯥꯎꯔꯤ, ꯃꯤꯒꯤꯅꯤ ꯍꯥꯏꯗꯨꯅ ꯑꯃꯁꯨꯡ ꯈ꯭ꯔꯤꯁꯇꯤꯌꯥꯟ ꯍꯥꯏꯅ ꯀꯧꯕ, ꯑꯗꯨꯕꯨ ꯃꯅꯨꯡꯗꯗꯤ ꯏꯄꯥ ꯅꯍꯥꯛꯀꯤ ꯅꯨꯡꯁꯤꯕ ꯌꯥꯎꯗꯕ, ꯁꯥꯖꯟꯅꯕ, ꯀꯩꯁꯥꯜ ꯑꯣꯏꯕ, ꯃꯅꯨꯡꯗꯗꯤ, ꯃꯐꯤꯗꯗꯤ ꯌꯥꯎꯒꯤ ꯐꯤ ꯁꯦꯠꯂꯒ ꯃꯅꯨꯡꯗ ꯀꯩꯁꯥꯜ ꯑꯣꯏꯕ ꯈꯔꯅ ꯏꯄꯥ ꯅꯍꯥꯛꯀꯤ ꯑꯆꯨꯝꯕ ꯇꯥꯛꯊꯣꯛꯄꯒꯤ ꯃꯍꯨꯠꯇ ꯁꯦꯔꯥꯟꯅꯅ ꯏꯄꯥ ꯄꯨꯗꯨꯅ ꯂꯩꯔꯤꯕꯁꯦ, ꯏꯄꯥ ꯏꯁꯣꯔ, ꯏꯄꯥꯕꯨ ꯈꯪꯖꯗ꯭ꯔꯤꯕ ꯃꯌꯥꯝꯗ ꯏꯄꯥꯒꯤ ꯑꯆꯨꯝꯕꯗꯣ ꯇꯥꯛꯊꯣꯛꯄꯤꯌꯨ ꯊꯋꯥꯏ ꯑꯁꯦꯡꯕꯅ꯫ ꯅꯆꯥꯅ ꯏꯄꯥꯒꯤ ꯊꯧꯒꯜ ꯇꯧꯖꯕꯁꯦ ꯏꯄꯥ, ꯏꯄꯥꯅ ꯅꯨꯡꯁꯤꯅ ꯂꯧꯁꯤꯟꯕꯤ꯫ ꯏꯄꯥꯒꯤ ꯃꯇꯤꯛ ꯃꯉꯥꯜ ꯑꯆꯨꯝꯕꯗꯨ ꯂꯥꯛꯄ ꯑꯣꯏꯁꯅꯨ꯫ ꯖꯤꯁꯨ ꯙꯔꯃ ꯁꯟꯗꯣꯛꯄ ꯅꯠꯇꯦ, ꯖꯤꯁꯨ ꯃꯤꯒꯤ ꯅꯠꯇꯦ, ꯍꯣꯂꯤ ꯕꯥꯏꯕꯜ ꯈ꯭ꯔꯤꯁꯇꯤꯌꯥꯟꯒꯤ ꯅꯠꯇꯦ, ꯖꯤꯁꯨꯗꯤ ꯄꯨꯝꯅꯃꯛꯀꯤꯅꯤ꯫ ꯃꯥꯕꯨ ꯀꯧꯖꯕ ꯄꯨꯝꯅꯃꯛꯄꯨ ꯃꯍꯥꯛꯅ ꯅꯨꯡꯁꯤ꯫ ꯍꯣꯂꯤ ꯕꯥꯏꯕꯜꯗꯤ ꯃꯤꯑꯣꯏꯕꯕꯨ ꯀꯟꯕꯤꯅꯕꯒꯤ, ꯄꯥꯞ ꯀꯣꯛꯄꯤꯅꯕꯒꯤ ꯑꯃꯁꯨꯡ ꯏꯁꯣꯔꯒꯤ ꯑꯆꯨꯝꯕ ꯇꯠꯅꯈ꯭ꯔꯕ ꯃꯔꯤ ꯑꯗꯣ ꯃꯄꯥ ꯃꯆꯥꯒꯤ ꯃꯔꯤ ꯁꯝꯖꯤꯟꯍꯟꯕꯤꯅꯕꯒꯤꯗꯃꯛꯇ ꯂꯥꯛꯄꯤꯈꯤꯕ ꯖꯤꯁꯨꯒꯤ ꯏꯄꯥ ꯏꯁꯣꯔꯒꯤ ꯊꯋꯥꯏ ꯑꯁꯦꯡꯕꯒꯤ ꯋꯥꯍꯩꯅꯤ ꯍꯥꯏꯕꯗꯣ ꯄꯨꯝꯅꯃꯛꯅ ꯈꯪꯕ ꯑꯣꯏꯔꯁꯅꯨ꯫ ꯏꯄꯥ ꯏꯁꯣꯔ, ꯌꯦꯡꯕꯤꯔꯤꯕ ꯄꯨꯝꯅꯃꯛꯀꯤ ꯍꯛꯆꯥꯡꯗ ꯂꯩꯔꯝꯕ ꯑꯅꯥ ꯑꯌꯦꯛ, ꯂꯥꯡꯇꯛꯅꯕ, ꯐꯠꯇꯕꯒꯤ ꯄꯥꯡꯒꯜ, ꯍꯩꯀꯥꯞ ꯖꯩꯀꯥꯞꯀꯤ ꯄꯥꯡꯒꯜ ꯄꯨꯝꯅꯃꯛ ꯅꯆꯥꯅ ꯉꯁꯤ ꯇꯧꯖꯔꯤꯕ ꯄ꯭ꯔꯦꯌꯔ ꯑꯁꯤꯗꯒꯤ ꯏꯄꯥ ꯏꯁꯣꯔ ꯅꯍꯥꯛꯀꯤ ꯊꯋꯥꯏ ꯑꯁꯦꯡꯕꯒꯤ ꯄꯥꯡꯒꯜꯗꯒꯤ, ꯏꯄꯥ ꯏꯁꯣꯔ ꯅꯍꯥꯛꯀꯤ ꯊꯧꯖꯥꯜꯗꯒꯤ, ꯅꯍꯥꯛꯀꯤ ꯅꯆꯥꯅꯨꯄꯥ ꯄ꯭ꯔꯚꯨ ꯖꯤꯁꯨ ꯈ꯭ꯔꯤꯁꯇꯒꯤ ꯃꯤꯡꯂꯦꯟꯗ ꯄꯨꯝꯅꯃꯛ ꯃꯤꯀꯨꯞꯁꯤꯗꯒꯤ ꯃꯥꯡꯈꯤꯕ ꯑꯣꯏꯔꯁꯅꯨ꯫ ꯐꯠꯇꯕꯒꯤ ꯄꯥꯡꯒꯜ ꯄꯨꯝꯅꯃꯛ ꯊꯋꯥꯏ ꯑꯁꯦꯡꯕꯒꯤ ꯄꯥꯡꯒꯜꯅ ꯆꯥꯛꯊꯦꯛꯈꯤꯕ ꯑꯣꯏꯔꯁꯅꯨ꯫ ꯑꯗꯨꯒ ꯏꯄꯥ ꯅꯍꯥꯛꯀꯤ ꯅꯨꯡꯁꯤꯕꯗꯨ ꯂꯥꯛꯄ ꯑꯣꯏꯁꯅꯨ꯫ ꯁꯔꯒꯗ ꯂꯩꯕ ꯑꯩꯈꯣꯏꯒꯤ ꯏꯄꯥ, ꯏꯕꯨꯡꯉꯣ, ꯅꯍꯥꯛꯀꯤ ꯃꯤꯡ ꯑꯁꯦꯡꯕ ꯑꯣꯏꯁꯅꯨ, ꯅꯍꯥꯛꯀꯤ ꯂꯩꯕꯥꯛ ꯂꯥꯛꯁꯅꯨ꯫ ꯁꯔꯒꯗ ꯅꯍꯥꯛꯅ ꯅꯤꯡꯕ ꯇꯧꯕꯒꯨꯝꯅ ꯇꯥꯏꯕꯪꯄꯥꯟꯗꯁꯨ ꯑꯣꯏꯁꯅꯨ꯫ ꯑꯩꯈꯣꯏꯒꯤ ꯅꯣꯡꯃꯒꯤ ꯑꯣꯛꯅꯕ ꯆꯤꯟꯖꯥꯛ ꯉꯁꯤ ꯄꯤꯕꯤꯌꯨ, ꯑꯗꯨꯒ ꯑꯩꯈꯣꯏꯅꯁꯨ ꯑꯩꯈꯣꯏꯒꯤ ꯂꯃꯟ ꯇꯣꯟꯕꯁꯤꯡꯕꯨ ꯀꯣꯛꯄꯤꯕꯒꯨꯝꯅ ꯑꯩꯈꯣꯏꯒꯤ ꯂꯃꯟ ꯀꯣꯛꯄꯤꯌꯨ, ꯑꯃꯁꯨꯡ ꯑꯩꯈꯣꯏꯕꯨ ꯑꯊꯦꯝꯕꯗ ꯆꯤꯡꯁꯤꯟꯕꯤꯒꯅꯨ, ꯇꯧꯏꯒꯨꯝꯕꯁꯨꯡ ꯐꯠꯇꯕ ꯑꯗꯨꯗꯒꯤ ꯑꯩꯈꯣꯏꯕꯨ ꯀꯟꯕꯤꯌꯨ꯫ ꯃꯔꯝꯗꯤ ꯅꯤꯡꯊꯧ, ꯂꯩꯕꯥꯛ, ꯄꯥꯡꯒꯜ ꯑꯃꯁꯨꯡ ꯃꯇꯤꯛ ꯃꯉꯥꯜ ꯂꯣꯝꯕ ꯅꯥꯏꯗꯅ ꯅꯍꯥꯛꯀꯤꯅꯤ꯫ ꯑꯥꯃꯦꯟ꯫ ꯊꯥꯒꯠꯆꯔꯤ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯗꯣꯝꯕꯨ ꯏꯁꯣꯔꯅ ꯃꯇꯝ ꯆꯨꯞꯄꯗ ꯂꯣꯏꯅꯕꯤꯕ ꯑꯣꯏꯁꯅꯨ꯫ ꯁꯤꯌꯔ ꯇꯧꯕꯤꯔꯝꯃꯨ, ꯑꯗꯨꯒ ꯃꯃꯜ ꯌꯥꯝꯂꯕ ꯀꯃꯦꯟ ꯊꯝꯕꯤꯔꯝꯃꯨ꯫ ꯖꯤꯁꯨꯅ ꯑꯗꯣꯝꯕꯨ ꯑꯁꯨꯛꯀꯤ ꯃꯇꯤꯛ ꯅꯨꯡꯁꯤ, ꯊꯥꯗꯣꯛꯄꯤꯔꯣꯏ꯫ ꯊꯥꯖꯕꯤꯌꯨ, ꯃꯍꯥꯛ ꯑꯗꯣꯝꯒꯤ, ꯑꯩꯒꯤ, ꯃꯤꯑꯣꯏꯕꯒꯤ ꯀꯟꯕꯤꯕ ꯃꯄꯨꯅꯤ꯫ ꯑꯥꯃꯦꯟ꯫